ngasi yai faraba koro numit thabi jenang daba thaba lanang daba yai faraba koro numit oiba mera thagi humni panba langmai koiro wose masida मेरा था है बसिदा कौनरंबा थबक मयाम अमा लैरिबा मयाम दुगी मनुंदा कि मेरा कापबने नंग हंगंदा चले यारो अमु मुथलो अमु तो हेलो अदुना कोई मेरा था सिददी करी करी तौरंबगे हाय बददी कोई लेरमी बिसी लेपाक तंगले लेपाक सिन्ना मेरा थादा तरा जनो तंगी ukai kapi kuat tali madui matata mera mentungi mera hokchungi mera santu batawi lepak hubna harau nungai gi thabak thorom kaya chinburui tamburui punna oba thabak masida koina मेरा थाबू आले मेला नापोई नब थादी ताइबम चनिंग चेन थाने हैना कुया लाइ यावे आले मेला नामोई नबा था आले हैबदी आकोब मपू माना ले हैदि लैबिरे मपू माना लेंदना लेबीबा मेन ताना पले ममा के सियोम नुंग खंदे मालेम लेपाकी लेमाय सिद खंदे हाना लांबन थागी लौसी लौया थुमना कोइंगम दबा अवाब कोलाम लंसाव नबुदो फराकांदा मेरागी मेन ताब था बसिबु नामोई नबा हैबदी सैथा नबा हैबदी नामोई बा हैबदी सैथा बबु नामोई बु कवे अदुना ताइबम चनिंग चेना था हाइबदी चनिंग यौना खंथदना लाइनिंग परे चेना थाने हाना कोचेन चेन वारम मयाम दो फरगसुने वारुबो मयाम दुनने नाकी मसादि चोक्थबो ओय अवात्प मयाम दो मसागी अवात्प मयाम दो हियानै थादा अमु ताइबम चिंखत कांदा कोइनुदा ताइबम खोक्तना कोइरक्पा ताइबम रक्कोइरक्पा पोरक्पा पोलक्पा नमकदुइ अदुना मेरा थासिदी करिनो हाइव मतमदा आइना निजबा खुयुम लाइदो समना हायबदा कनागुम्बा मना पांथुइबी इमा निंबा याय कनागुम्बा मना नोंपो निंथौ इपा निंगबा याय कनागुम्बा मना कोरो हनबा निंबा याय कनागुम्बा मना माना हनबा निंगबा याय मारा हनबा
ꯀꯅꯥꯒꯨꯝꯕ ꯊꯝꯅ ꯆꯤꯡ ꯏꯄꯥ ꯅꯤꯡꯉꯛꯄ ꯌꯥꯏ ꯃꯈꯟ ꯃꯈꯟ ꯃꯥꯅ ꯈꯟꯕ ꯃꯥꯅ ꯅꯤꯡꯖꯕ ꯈꯣꯏꯌꯨꯝ ꯂꯥꯏꯗꯣ ꯊꯃꯣꯏꯗ ꯆꯦꯠꯅ ꯅꯤꯡꯅꯕ ꯊꯥ ꯑꯗꯨꯅ ꯃꯦꯔꯥ ꯂꯥꯏꯅꯤꯡ ꯊꯥ ꯍꯥꯏꯕꯁꯤꯀꯣ ꯊꯥꯏꯅ ꯏꯄꯥ ꯏꯄꯨ ꯍꯥꯛꯇꯛꯇ ꯍꯧꯅ ꯂꯥꯏꯅꯤꯡ ꯄꯔꯝ ꯆꯦꯠꯅ ꯅꯤꯡꯕ ꯊꯥꯁꯤ ꯃꯦꯔꯥ ꯊꯥꯁꯤ ꯃꯁꯤꯗ ꯀꯩꯗꯧꯏ ꯍꯥꯏꯕ ꯃꯇꯝꯗ ꯃꯤꯑꯣꯏꯕꯁꯤꯗꯤ ꯑꯐꯕꯁꯨ ꯇꯧꯏ ꯐꯠꯇꯕꯁꯨ ꯇꯧꯒꯜꯂꯤ ꯇꯟꯖꯥ ꯆꯥꯔꯕꯗꯤ ꯃꯤ ꯀꯅꯥꯝꯇꯕꯨ ꯎꯗ꯭ꯔꯦ ꯍꯥꯏꯔꯕꯗꯤ ꯐꯠꯇꯕꯁꯤ ꯂꯣꯟꯅ ꯇꯧꯍꯧꯗꯣꯏꯒꯤ ꯍꯦꯛꯇ ꯍꯣꯠꯅꯩꯌꯦꯕ ꯃꯤꯑꯣꯏꯕꯁꯤ ꯑꯗꯨꯅ ꯀꯔꯤ ꯇꯧꯒꯦ ꯍꯥꯏꯕ ꯃꯇꯝꯗ ꯄꯨꯟꯁꯤꯁꯤꯗ ꯄꯨꯟꯁꯤ ꯂꯤꯆꯠꯁꯤꯗ ꯑꯅꯩꯕ ꯃꯌꯥꯝ ꯆꯦꯟꯊꯩ ꯑꯅꯩꯕ ꯃꯌꯥꯝꯗꯨꯅ ꯃꯔꯝ ꯑꯣꯏꯗꯅ ꯑꯩꯒꯤ ꯋꯥꯈꯜ ꯄꯨꯛꯅꯤꯡ ꯃꯌꯥꯝꯁꯦ ꯑꯅꯩꯕ ꯐꯠꯇꯕ ꯍꯦꯛꯇ ꯑꯣꯏꯔꯛ ꯐꯠꯇꯕ ꯑꯅꯩꯕ ꯑꯣꯏꯔꯛꯑꯗꯤ ꯃꯗꯨꯕꯨ ꯆꯩꯔꯥꯛ ꯄꯤꯅꯅꯕ ꯍꯥꯏꯗꯅ ꯈꯣꯡꯕꯥꯜ ꯂꯥꯂꯨꯝꯕ ꯑꯣꯏꯅ ꯈꯣꯏꯌꯨꯝ ꯂꯥꯏ ꯑꯃꯅ ꯍꯦꯛꯇ ꯂꯩꯕ ꯑꯗꯨꯅ ꯑꯩꯈꯣꯏ ꯍꯦꯛꯇ ꯆꯩꯔꯥꯛꯄ ꯃꯁꯤꯒꯤ ꯁꯦꯝꯗꯣꯛ ꯁꯥꯗꯣꯛꯅꯕꯒꯤ ꯊꯥꯁꯦ ꯑꯌꯥꯝꯕꯅ ꯃꯗꯨꯗ ꯅꯠꯇ꯭ꯔꯗꯤ ꯑꯇꯩꯗ ꯁꯦꯝꯗꯣꯛꯄ ꯌꯥꯗꯦ ꯍꯥꯏꯕꯗꯤ ꯅꯠꯇꯦ ꯁꯦꯝꯗꯣꯛꯀꯗꯕ ꯊꯥ ꯑꯌꯥꯝꯕꯅ ꯁꯦꯝꯗꯣꯛꯅꯕ ꯊꯥꯁꯤ ꯀꯔꯤꯅꯣ ꯍꯥꯏꯕ ꯃꯇꯝꯗ ꯃꯦꯔꯥ ꯊꯥꯁꯤ ꯑꯣꯏ ꯑꯩꯒꯤ ꯂꯤꯆꯠ ꯑꯩꯒꯤ ꯂꯝꯆꯠ ꯑꯩꯒꯤ ꯋꯥꯈꯜ ꯁꯦꯝꯗꯣꯛꯄ ꯊꯥꯁꯤ ꯑꯗꯨꯁꯤꯅ ꯑꯅꯩꯕꯕꯨ ꯑꯔꯨꯕꯗ ꯑꯣꯟꯊꯣꯛꯄ ꯂꯣꯏꯗꯥꯝ ꯊꯥꯅꯦ ꯀꯔꯤꯒꯤ ꯈꯣꯏꯌꯨꯝ ꯂꯥꯏꯁꯤꯡꯗꯨ ꯊꯃꯣꯏꯗ ꯆꯦꯠꯅ ꯅꯤꯡꯉꯛꯀꯅꯤ ꯂꯥꯏ ꯅꯤꯡꯕ ꯍꯥꯏꯕꯁꯤ ꯑꯔꯨꯕꯅ ꯑꯗꯨꯕꯨ ꯑꯔꯥꯏꯕꯅꯤ ꯑꯔꯨꯕ ꯑꯣꯏꯔꯤꯗꯤ ꯀꯔꯤꯅꯣ ꯍꯥꯏꯕ ꯃꯇꯝꯗ ꯃꯤꯑꯣꯏꯕꯒꯤ ꯄꯨꯛꯅꯤꯡꯁꯦ ꯑꯩꯈꯣꯏꯅ ꯐꯥꯖꯤꯟꯕ ꯉꯝꯗꯦ ꯃꯤꯠ ꯎꯏꯁꯜꯂꯒ ꯀꯔꯤꯝꯇ ꯈꯜꯂꯨꯔꯅꯨꯕꯨ ꯍꯥꯏꯔꯕ ꯄꯥꯈꯠꯅ ꯈꯜꯂꯦ ꯃꯤꯠ ꯎꯏꯁꯜꯂꯕ ꯅꯪ ꯀꯔꯤꯝꯇ ꯈꯜꯂꯨꯔꯅꯨꯀꯣ ꯅꯪꯒꯤ ꯄꯨꯛꯅꯤꯡꯗ ꯅꯤꯡꯉꯤꯕ ꯈꯣꯏꯌꯨꯝ ꯂꯥꯏꯗꯣ ꯃꯗꯨꯈꯛ ꯈꯜꯂꯨꯀꯣ ꯍꯥꯏꯅ ꯍꯥꯏ ꯃꯤꯠ ꯎꯏꯁꯜꯂꯕ ꯑꯩꯅ ꯎꯔꯝꯗꯕ ꯀꯌꯥꯁꯨ ꯋꯥꯈꯜ ꯂꯥꯛꯁꯤꯟꯅ ꯄꯪꯎꯗ ꯎꯔꯛꯏ ꯇꯥꯔꯝꯗꯕꯁꯨ ꯇꯥꯔꯛꯏ ꯎꯆꯦꯛ ꯈꯣꯡꯕ ꯌꯦꯟ ꯈꯣꯡꯕ ꯍꯨꯏ ꯈꯣꯡꯕ ꯒꯥꯔꯤ ꯊꯧꯕꯒꯤ ꯃꯈꯣꯟ ꯄꯪꯇꯥꯗ ꯇꯥꯏ ꯃꯤ ꯈꯠꯅꯕꯒꯤ ꯋꯥꯅ ꯂꯥꯎꯕꯒꯤ ꯃꯈꯣꯟ ꯄꯪꯇꯥꯗ ꯇꯥꯏ ꯃꯈꯣꯜ ꯃꯌꯥꯝꯗꯨ ꯅꯝꯍꯠꯂꯒ ꯇꯥꯔꯤꯕ ꯃꯌꯥꯝꯗꯨ ꯅꯝꯍꯠꯂꯒ ꯑꯩꯒꯤ ꯃꯤꯠꯇ ꯖꯨꯒꯣꯠ ꯆꯥꯗꯕ ꯉꯥꯛꯇ ꯎꯔꯛꯏ ꯎꯅꯤꯡꯗꯕ ꯃꯌꯥꯝꯗꯣ ꯎꯔꯣꯏꯀꯣ ꯈꯜꯂꯒꯁꯨ ꯎꯕ ꯁꯤꯃꯁꯨ ꯎꯔꯣꯏ ꯃꯁꯤꯃꯁꯨ ꯎꯔꯛꯇꯕ ꯍꯥꯏꯅ ꯍꯦꯛ ꯈꯜꯂꯨꯕ ꯃꯇꯝꯗ ꯎꯅꯤꯡꯗꯕꯗꯨ ꯍꯦꯛꯇ ꯎꯏ ꯑꯗꯨꯅꯅꯦ ꯂꯨꯕ ꯍꯥꯏꯔꯤꯁꯤ ꯑꯗꯨꯒ ꯂꯥꯏꯕꯅꯤ ꯍꯥꯏꯕꯗꯤ ꯀꯔꯤꯝꯇ ꯈꯜꯂꯨꯅꯨ ꯀꯔꯤꯝꯇ ꯈꯟꯗꯅ ꯑꯩꯅ ꯅꯤꯡꯒꯗꯕꯗꯨꯗ ꯅꯤꯡꯕ ꯍꯥꯏꯕꯅꯦ ꯃꯁꯤ ꯊꯕꯛ ꯑꯣꯏꯅ ꯑꯣꯟꯊꯣꯔꯛꯄꯗꯅꯦꯕ ꯂꯨꯕ ꯋꯥꯍꯩꯗꯗꯤ ꯂꯥꯏ ꯃꯔꯝꯗꯤ ꯃꯤꯑꯣꯏꯕꯒꯤ ꯄꯨꯛꯅꯤꯡꯁꯦ ꯃꯤꯑꯣꯏꯕ ꯋꯥꯈꯜ ꯍꯥꯏꯕ ꯄꯨꯛꯅꯤꯡ ꯍꯥꯏꯕ ꯑꯅꯤꯁꯤ ꯋꯥꯈꯜ ꯍꯥꯏꯗꯤ ꯑꯐ ꯐꯠꯇ ꯃꯁꯤ ꯆꯨꯝꯕ꯭ꯔꯥ ꯂꯥꯟꯕ꯭ꯔꯥ ꯍꯧꯅꯕ꯭ꯔꯥ ꯍꯧꯅꯗꯕ꯭ꯔꯥ ꯀꯥꯏꯅ ꯆꯣꯏ ꯆꯥꯡ ꯑꯣꯟꯗꯅ ꯈꯟꯗꯅ ꯂꯩꯔꯤꯕ ꯑꯗꯨꯕꯨ ꯀꯔꯤ ꯀꯧꯏ ꯋꯥꯈꯜ ꯀꯧꯏ ꯑꯗꯨꯒ ꯑꯩꯗꯤ ꯃꯗꯨꯃ ꯇꯧꯔꯅꯤ ꯑꯗꯥ ꯇꯧꯔꯅꯤ ꯅꯠꯇ꯭ꯔꯒ ꯇꯧꯔꯣꯏ ꯍꯥꯏꯗꯅ ꯄꯨꯛꯅꯤꯡꯒꯤ ꯐꯤꯔꯦꯞꯁꯦ ꯁꯤꯅ ꯄꯨꯛꯅꯤꯡ ꯍꯥꯏꯁꯦ ꯋꯥꯈꯜꯒ ꯄꯨꯛꯅꯤꯡꯒꯁꯦ ꯈꯦꯠꯅꯩ ꯄꯨꯛꯅꯤꯡꯒꯤ ꯃꯄꯥꯟꯗ ꯋꯥꯈꯜ ꯂꯩꯌꯦ ꯄꯨꯛꯅꯤꯡꯒꯤ ꯊꯣꯡ ꯉꯥꯛꯏꯁꯦ ꯋꯥꯈꯜꯅꯤ
ꯃꯔꯝꯗꯤ ꯊꯣꯉꯥꯛꯄꯗꯨꯅ ꯅꯪ ꯀꯅꯥꯅꯣ ꯀꯗꯥꯏꯗꯒꯤ ꯂꯥꯛꯄꯅꯣ ꯀꯔꯤ ꯇꯧꯗꯅ ꯀꯔꯤ ꯍꯥꯏꯒꯦꯟ ꯂꯥꯛꯄꯅꯣ ꯀꯥꯏꯅ ꯍꯪꯗꯣꯛ ꯍꯪꯖꯤꯟ ꯇꯧꯔꯤꯁꯤ ꯀꯅꯥꯅꯣ ꯊꯣꯉꯥꯛꯄꯗꯨꯅ ꯂꯣꯏ ꯇꯧꯋꯦꯕ ꯍꯣꯖꯟ ꯉꯥꯛꯏꯕ ꯊꯣꯉꯥꯛꯄꯗꯨ ꯁꯨꯃꯥꯏꯅ ꯇꯧꯗꯅ ꯋꯥꯈꯜꯁꯤꯅ ꯃꯁꯤ ꯈꯟꯕꯅ ꯆꯨꯝꯕ꯭ꯔꯥ ꯈꯟꯗꯕꯅ ꯆꯨꯝꯕ꯭ꯔꯥ ꯑꯁꯤ ꯐꯕ꯭ꯔꯥ ꯐꯠꯇꯕ꯭ꯔꯥ ꯀꯥꯏꯅ ꯍꯥꯏꯕꯁꯤꯡꯁꯦ ꯋꯥꯈꯜꯁꯤꯅ ꯂꯣꯏ ꯇꯧꯋꯦꯕ ꯋꯥꯈꯜꯗ ꯈꯜꯂꯤꯕꯗꯣ ꯄꯨꯛꯅꯤꯡꯗ ꯁꯠ ꯂꯥꯎꯅ ꯃꯗꯨ ꯊꯥꯊꯕ ꯉꯝꯃꯤ ꯆꯨꯝꯃꯦꯕꯨ ꯍꯥꯏꯔꯣ ꯂꯥꯜꯂꯦꯕꯨ ꯍꯥꯏꯔꯣ ꯃꯗꯨꯒꯤ ꯊꯥꯊꯕꯗꯣ ꯃꯗꯨ ꯍꯦꯛ ꯊꯥꯗꯈ꯭ꯔꯒꯗꯤ ꯃꯗꯨꯗꯗꯤ ꯃꯍꯥꯛꯅ ꯇꯧꯅꯤꯡꯕ ꯇꯧ ꯃꯤꯔꯣꯟꯗ ꯍꯥꯏꯔꯒ ꯀꯟꯁꯤꯌꯁ ꯃꯥꯏꯟ ꯍꯥꯏꯔꯤꯁꯤ ꯀꯔꯤꯅꯣ ꯍꯥꯏꯕ ꯃꯇꯝꯗ ꯋꯥꯈꯜꯁꯦ ꯁꯕ ꯀꯟꯁꯤꯌꯁ ꯍꯥꯏꯔꯤꯁꯤꯅ ꯄꯨꯛꯅꯤꯡ ꯍꯥꯏꯔꯤꯁꯦ ꯑꯩꯈꯣꯏꯒꯤ ꯄꯨꯛꯅꯤ ꯑꯗꯨꯕꯨ ꯄꯨꯛꯁꯤ ꯑꯁꯤꯒꯤ ꯄꯨꯛꯁꯤ ꯅꯠꯇꯦꯕ ꯑꯁꯤ ꯅꯠꯇꯕ ꯄꯨꯛ ꯑꯃ ꯂꯩꯔꯦꯕ ꯃꯕꯨꯛ ꯐꯩꯍꯦꯅ ꯍꯥꯏꯔꯤꯁꯤ ꯁꯤꯒꯤ ꯄꯨꯛꯁꯤ ꯅꯠꯇꯦꯕ ꯊꯃꯣꯏ ꯍꯥꯏꯔꯤꯁꯤ ꯁꯤꯗ ꯄꯥꯜꯂꯤꯕ ꯍꯥꯔꯠꯀꯤ ꯊꯃꯣꯏ ꯑꯃꯒ ꯍꯛꯆꯥꯡ ꯀꯌꯥꯠꯀꯤ ꯌꯥꯎꯔꯤꯗꯅ ꯑꯗꯨ ꯅꯠꯇꯦꯕ ꯃꯅꯨꯡꯗ ꯊꯃꯣꯏ ꯑꯃꯈꯛ ꯂꯩꯔꯤꯑꯕ ꯊꯃꯣꯏ ꯁꯣꯛꯄ ꯋꯥ ꯉꯥꯡꯒꯅꯣ ꯑꯩꯅ ꯍꯥꯏꯔꯤꯁꯤ ꯑꯁꯤꯗ ꯊꯦꯡꯉꯨꯕꯒꯤ ꯋꯥ ꯅꯠꯇꯦ ꯃꯥꯒꯤ ꯊꯃꯣꯏ ꯆꯥꯎꯕꯅꯤꯍꯦ ꯃꯊꯃꯣꯏ ꯄꯤꯛꯄꯅꯤꯍꯦ ꯍꯥꯏꯗꯅ ꯍꯥꯏꯔꯤꯕꯁꯤꯡꯁꯦ ꯀꯔꯤꯅꯣ ꯃꯅꯨꯡꯗ ꯑꯃꯈꯛ ꯂꯩꯔꯤꯕ ꯑꯗꯨꯅ ꯂꯥꯏꯅꯤꯡ ꯄꯔꯩ ꯆꯦꯠꯄ ꯊꯥꯅꯦ ꯍꯥꯏꯕꯁꯤꯗ ꯀꯃꯥꯏꯅ ꯂꯥꯏꯅꯤꯡ ꯄꯔꯩ ꯆꯦꯜꯂꯛꯀꯗꯣꯏꯅꯣ ꯍꯥꯏꯕꯁꯤꯗ ꯀꯔꯤ ꯇꯉꯥꯏꯐꯗꯕ ꯂꯥꯛꯑꯦ ꯂꯥꯏ ꯀꯔꯝꯅ ꯅꯤꯡꯒꯗꯒꯦ ꯄꯔꯩ ꯀꯔꯝꯅ ꯆꯪꯉꯛꯀꯗꯒꯦ ꯍꯥꯏꯕ ꯏꯄꯥ ꯏꯄꯨꯅ ꯄꯔꯩ ꯆꯪꯕ ꯀꯧꯏ ꯙ꯭ꯌꯥꯟ ꯇꯧꯕꯁꯦ ꯀꯔꯝꯅ ꯆꯪꯉꯛꯀꯗꯒꯦ ꯂꯥꯏ ꯅꯤꯡꯕ ꯑꯩꯈꯣꯏꯅ ꯃꯦꯗꯤꯇꯦꯁꯟ ꯇꯧꯕꯁꯦ ꯀꯔꯝꯅ ꯄꯥꯟꯒꯤ ꯐꯤꯔꯦꯞꯇꯤ ꯑꯔꯥꯏꯕꯅꯤ ꯌꯥꯡꯂꯦꯟ ꯈꯛ ꯄꯤꯕꯗ ꯐꯝꯃꯒ ꯂꯣꯏꯔꯦ ꯑꯦꯅꯤ ꯄꯣꯖꯤꯁꯟ ꯌꯥꯡꯂꯦꯟ ꯅꯤꯡꯁꯥꯒꯤ ꯄꯔꯃꯅꯤ ꯍꯣꯗꯣꯛ ꯍꯣꯟꯖꯤꯟ ꯇꯧꯔꯤꯁꯦ ꯅꯤꯡꯁꯥꯒꯤ ꯄꯔꯝꯗꯤ ꯀꯔꯤꯅꯣ ꯅꯤꯡꯁꯥꯁꯤꯗꯤ ꯃꯤꯑꯣꯏꯕꯒꯤ ꯈꯨꯠꯂꯥꯏ ꯄꯥꯝꯕꯩ ꯄꯣꯠ ꯈꯨꯗꯤꯡꯃꯛ ꯃꯤꯑꯣꯏꯕꯅ ꯉꯥꯏꯍꯥꯛ ꯉꯥꯏꯍꯥꯛꯇꯤ ꯂꯣꯏꯅꯃꯛ ꯊꯥꯗꯣꯛꯄ ꯉꯝꯃꯦꯕ ꯅꯤꯡꯁꯥꯗꯤ ꯀꯨꯏꯅ ꯊꯥꯗꯣꯛꯄ ꯉꯝꯃꯦ ꯈꯪꯅ ꯅꯠꯇ꯭ꯔꯒ ꯈꯪꯗꯅ ꯃꯤꯑꯣꯏꯕꯒ ꯂꯣꯏꯅꯗꯅ ꯂꯩꯔꯤꯕꯤ ꯅꯤꯡꯁꯥ ꯑꯗꯨꯅ ꯅꯤꯡꯁꯥ ꯁꯣꯔ ꯍꯣꯟꯗꯣꯛ ꯍꯣꯟꯖꯤꯟ ꯇꯧꯔꯤꯕ ꯈꯣꯠꯂꯤꯕ ꯃꯌꯥꯝꯁꯤ ꯀꯔꯤꯅꯣ ꯍꯥꯏꯕꯗ ꯃꯤꯑꯣꯏꯕꯒꯤ ꯑꯩ ꯁꯣꯔ ꯍꯣꯜꯂꯤꯕꯅꯤ ꯅꯤꯡꯁꯥ ꯀꯧꯏ ꯅꯤꯡꯁꯥ ꯍꯣꯜꯂꯤꯕꯅꯤ ꯍꯣꯟꯗꯣꯛꯏꯕꯅꯤ ꯍꯣꯟꯖꯤꯜꯂꯤꯕꯅꯤ ꯑꯁꯦ ꯍꯣꯟꯗꯣꯛ ꯍꯣꯟꯖꯤꯟ ꯇꯧꯔꯤꯕꯁꯦ ꯍꯣꯟꯗꯣꯛꯏꯕꯅꯤ ꯍꯣꯟꯖꯤꯜꯂꯤꯕꯅꯤ ꯍꯥꯏꯅ ꯈꯪꯅ ꯍꯣꯟꯗꯣꯛ ꯍꯣꯟꯖꯤꯟ ꯇꯧꯔꯒꯗꯤ ꯃꯗꯨ ꯀꯔꯤ ꯀꯧꯔꯦ ꯀꯟꯁꯤꯌꯁ ꯃꯥꯏꯟꯗ ꯇꯧꯕ ꯇꯨꯝꯕ ꯃꯇꯝꯗꯗꯤ ꯀꯔꯤꯝꯇ ꯈꯜꯂꯨꯗ꯭ꯔꯦꯗꯅ ꯑꯩꯈꯣꯏꯅ ꯀꯔꯤꯝꯇ ꯈꯟꯗ꯭ꯔꯕ ꯃꯇꯝꯗꯨꯗꯗꯤ ꯑꯗꯨꯝ ꯍꯣꯜꯂꯦꯕ ꯀꯅꯥꯅ ꯇꯧꯏꯗꯨꯗꯤ ꯁꯕ ꯀꯟꯁꯤꯌꯁ ꯃꯥꯏꯟ ꯄꯨꯛꯅꯤꯡꯅ ꯀꯟꯁꯤꯌꯁ ꯃꯥꯏꯟꯗꯒꯤ ꯁꯔꯨꯛ ꯇꯔꯥ ꯍꯦꯟꯅ ꯄꯋꯥꯔ ꯂꯩꯕꯁꯦ ꯄꯥꯡꯒꯜ ꯂꯩꯕꯁꯦ ꯀꯅꯥꯅ ꯍꯦꯟꯒꯦ ꯍꯥꯏꯅ ꯁꯕ ꯀꯟꯁꯤꯌꯁ ꯃꯥꯏꯟ ꯁꯕ ꯀꯟꯁꯤꯌꯁ ꯃꯥꯏꯟꯗꯤ ꯅꯤꯡꯊꯧꯅꯦ ꯃꯅꯤꯡ ꯃꯈꯥꯗ
ꯑꯩ ꯁꯤꯗ ꯐꯝꯅ ꯊꯥꯒꯤ ꯂꯩꯕꯥꯛꯇ ꯌꯧꯒꯦ ꯑꯩꯒꯤ ꯄꯨꯛꯅꯤꯡ ꯆꯟꯅꯤꯡꯕꯗ ꯁꯠꯂꯧ ꯌꯧ ꯉꯝꯃꯤꯗꯅ ꯑꯃꯦꯔꯤꯀꯥꯗ ꯌꯧꯒꯦ ꯖꯄꯥꯟ ꯌꯧꯒꯦ ꯆꯤꯅꯥ ꯌꯧꯒꯦ ꯑꯩꯍꯥꯛꯀꯤ ꯄꯨꯛꯅꯤꯡꯁꯤꯅꯗꯤ ꯈꯨꯗꯛꯇ ꯑꯗꯨꯝ ꯉꯝꯃꯦꯕ ꯁꯕꯀꯟꯁꯤꯌꯁ ꯃꯥꯏꯟ ꯒꯥꯔꯤ ꯊꯧꯕ ꯃꯇꯝꯗ ꯖꯥꯔ ꯊꯧꯔꯤꯉꯩꯁꯤꯗ ꯍꯨꯏ ꯑꯃ ꯆꯠꯂꯝꯕ ꯍꯨꯏ ꯑꯃ ꯊꯧꯔꯛꯑꯦ ꯃꯁꯤ ꯇꯠꯀꯗꯧꯔꯦ ꯕ꯭ꯔꯦꯛ ꯐꯥꯐꯝ ꯊꯣꯛꯏ ꯀꯩꯁꯦ ꯀꯔꯤꯝꯇ ꯈꯜꯂꯨꯗꯅ ꯃꯊꯟꯇ ꯆꯠꯂꯣ ꯐꯥꯏ ꯍꯧꯔꯛꯄꯗꯗꯤ ꯀꯃꯥꯏꯅ ꯇꯧꯏ ꯍꯨꯏꯗꯨ ꯊꯣꯔꯛꯑꯕꯅꯤ ꯍꯨꯏꯗꯨ ꯊꯣꯔꯛꯑꯒꯗꯤ ꯕ꯭ꯔꯦꯛ ꯐꯥꯒꯗꯕꯅꯤ ꯍꯣꯔꯣꯟ ꯈꯣꯡꯒꯗꯕꯅꯤ ꯀꯩꯁꯦ ꯑꯩꯒꯤ ꯋꯥꯈꯜꯗ ꯂꯩꯔꯝꯃꯦꯕ ꯃꯗꯨꯒꯤ ꯋꯥꯈꯜꯗ ꯂꯩꯕ ꯄꯣꯠꯇꯣ ꯀꯗꯥꯏ ꯌꯧꯅ ꯀꯗꯥꯏꯗ ꯆꯪꯍꯟꯈ꯭ꯔꯦ ꯄꯨꯛꯅꯤꯡꯗ ꯊꯥꯗꯔꯦ ꯁꯕꯀꯟꯁꯤꯌꯁ ꯃꯥꯏꯟꯗ ꯊꯥꯗꯔꯦ ꯅꯤꯡꯉꯛꯄꯒ ꯔꯥꯎꯔꯒ ꯐꯥꯈ꯭ꯔꯦ ꯅꯤꯡꯕ ꯍꯥꯏꯕꯁꯤꯁꯨ ꯅꯤꯡꯉꯤ ꯍꯥꯏꯕ ꯐꯥꯎꯕ ꯈꯪꯗꯅ ꯈꯟꯗꯅ ꯑꯗꯨꯝ ꯍꯦꯛꯇ ꯇꯧꯔꯦ ꯑꯁꯨꯃꯥꯏꯅ ꯅꯤꯡꯉꯛꯄꯁꯤꯗ ꯑꯩꯈꯣꯏꯅ ꯅꯨꯡꯗ ꯂꯥꯏꯅꯤꯡ ꯄꯔꯝꯒꯤ ꯂꯥꯛꯄꯒꯤ ꯃꯦꯔꯥ ꯊꯥꯕꯁꯤꯗ ꯀꯃꯥꯏꯅ ꯆꯪꯉꯛꯀꯗꯣꯏꯅꯣ ꯍꯥꯏꯔꯒꯗꯤ ꯑꯩꯈꯣꯏꯅ ꯅꯤꯡꯁꯥꯁꯤ ꯏꯄꯥ ꯏꯄꯨꯅ ꯀꯔꯤ ꯍꯥꯏꯔꯝꯃꯤ ꯅꯨꯡꯗ ꯆꯤꯡꯁꯤꯟꯕ ꯅꯤꯡꯁꯥꯅ ꯄꯟꯊꯧ ꯏꯄꯥꯅꯦ ꯍꯣꯟꯗꯣꯛꯄ ꯅꯤꯡꯁꯥꯅ ꯄꯂꯦꯝ ꯏꯃꯥ ꯍꯩ ꯍꯥꯏꯅ ꯄꯨꯛꯅꯤꯡꯗ ꯈꯜꯂꯒ ꯆꯤꯡꯁꯤꯜꯂꯣ ꯍꯌꯥ ꯍꯥꯏꯅ ꯄꯨꯛꯅꯤꯡꯗ ꯈꯜꯂꯒ ꯍꯣꯟꯗꯣꯛꯎ ꯃꯤꯇꯩꯒꯤ ꯑꯔꯤꯕ ꯂꯥꯏꯅꯤꯡꯒꯤ ꯐꯖꯕ ꯑꯃꯈꯛꯇꯤ ꯅꯤꯡꯁꯥꯁꯤ ꯀꯥꯡꯂꯣꯟ ꯏꯄꯥ ꯏꯄꯨꯅ ꯑꯩꯈꯣꯏꯅ ꯀꯔꯤ ꯍꯥꯏ ꯃꯥꯂꯦꯝ ꯄꯨꯝꯅꯃꯛꯇ ꯑꯩꯈꯣꯏꯅ ꯂꯩꯔꯤꯕ ꯃꯤꯁꯤꯡꯁꯤ ꯃꯍꯥꯛꯅ ꯄꯟꯖꯥꯕꯤꯅꯤ ꯑꯃꯦꯔꯤꯀꯥꯟꯅꯤ ꯃꯥꯅ ꯖꯄꯥꯅꯤꯁꯅꯤ ꯕꯤꯍꯥꯔꯤꯅꯤ ꯃꯤꯇꯩꯅꯤ ꯍꯥꯏꯅ ꯑꯩꯈꯣꯏ ꯇꯥꯏꯕꯪꯅ ꯈꯥꯏꯕꯅꯦ ꯈꯣꯏꯌꯨꯝ ꯂꯥꯏꯒꯤꯗꯤ ꯃꯤ ꯍꯥꯏꯁꯤꯅ ꯃꯤꯅꯦꯕ ꯆꯞ ꯃꯥꯟꯅꯩ ꯍꯤꯟꯗꯨꯒꯤꯗꯁꯨ ꯕ꯭ꯔꯥꯍꯃꯟ క్షత్రియ వైశ్య శూద్ర ꯍꯥꯏꯅ ꯈꯥꯏ ꯀꯅꯥꯅ ꯈꯥꯏꯕꯅꯣ ꯃꯤꯅ ꯈꯥꯏꯕꯅꯤ ꯂꯥꯏꯒꯤꯗꯗꯤ ꯈꯣꯏꯌꯨꯝ ꯂꯥꯏꯅ ꯁꯦꯝꯃꯤꯗꯤ ꯀꯅꯥꯅꯣ ꯃꯤ ꯑꯃꯈꯛ ꯁꯦꯝꯃꯤ ꯍꯤꯟꯗꯨꯒꯤꯗ आदि पुरुष ꯍꯥꯏꯗꯤ ꯑꯍꯥꯟꯕ ꯃꯤ ꯑꯣꯏꯕ ꯀꯔꯤ ꯃꯤ ꯀꯧꯏ ꯃꯅꯨ ꯀꯧꯏ मागी मचा अमसुंगो मनुष्य को मीना मनु को माबु ब्राह्मण लो खेती लो वैश्य लो मीन बाइबल द अदाम से मिली माबु कर्म कासम राइबेला करिनो बमस अमुरी मीनेबा ꯁꯨꯃꯥꯏꯅ ꯇꯧꯗꯅ ꯃꯥꯂꯦꯝꯁꯤꯗ ꯃꯤ ꯁꯥ ꯉꯥ ꯎꯆꯦꯛ ꯀꯣꯌꯥ ꯍꯥꯏꯗꯣꯛꯄꯅꯦꯕ ꯇꯥꯏꯕꯪ ꯃꯤꯑꯣꯏꯕ ꯑꯩꯈꯣꯏꯗꯤ ꯀꯅꯥꯒꯤ ꯃꯆꯥꯅꯣ ꯈꯣꯏꯌꯨꯝ ꯂꯥꯏꯁꯦ ꯑꯩꯈꯣꯏꯅꯅꯦ ꯄꯟꯊꯧꯅꯤ ꯍꯥꯏꯅ ꯅꯤꯡꯕ ꯃꯇꯝꯗ ꯄꯟꯊꯧ ꯑꯣꯏꯔꯦ ꯃꯥꯅ ꯑꯣꯏꯕ ꯅꯠꯇꯦ ꯑꯩꯒꯤ ꯋꯥꯈꯜꯗ ꯃꯥꯁꯦ ꯑꯣꯏꯔꯦ ꯄꯂꯦꯝꯅꯤ ꯍꯥꯏꯅ ꯈꯟꯕ ꯃꯇꯝꯗ ꯄꯂꯦꯝ ꯑꯣꯏꯔꯦ ꯃꯥꯅ ꯑꯣꯏꯕ ꯅꯠꯇꯦ ꯑꯩꯅ ꯈꯜꯂꯒ ꯑꯣꯏ ꯑꯗꯨꯅꯕꯨ ꯂꯨꯃꯥꯡ ꯁꯝꯕꯨꯜꯂꯒꯅ ꯄꯟꯊꯧ ꯍꯥꯏꯅ ꯀꯧꯕ ꯃꯇꯝꯗ ꯍꯥꯎ ꯍꯥꯏꯅ ꯀꯧꯕ ꯂꯨꯇꯨꯡ ꯁꯝꯕꯨꯜꯂꯕ ꯃꯇꯝꯗꯁꯨ ꯄꯂꯦꯝꯋꯣ ꯍꯥꯏꯅ ꯀꯧꯕꯗ ꯍꯥꯎ ꯍꯥꯏꯅ ꯀꯧꯕ ꯅꯄꯟ ꯄꯂꯦꯝ ꯄꯟꯊꯧꯅꯦ ꯍꯥꯏꯗꯅ ꯁꯩꯊꯥꯗ
masida amakak lay di kayo ayaw matanda taibangda thawai mana thuoge haidana thorakpa matamsida thawai aigi idom chatpa ngamoye taibangda thokpa ngamoye samu hakchang yaure hairagasu adu oiradi nanga sagonnaba ama chalo nanga adum senagadaba cari chaminnagadaba thai chaminnagadaba matam leto kibik nang adum loina dan laiban nang bu ngakpi ba senpi ba ama khak nanga loina na tharage aduga nang taibang to kirunu ne pari kirunu ne imom lang le na haibane kana tharage loina ba haina mirel mi je thare taibang di awa anada na pik thalle awa bana sangbai ne nungai bi lai tang ma sam ka kamai khang lai na o tin na o angak pa ta wai kamai khang phare phare lu samuye thambada lupa konggon kaba yawa wahai ama hapage samu oi thambada sana mare kaba yawa wahai ama hapage haidana miyoibada yet ka oigi kubar da hape adu pairaga ikoina anga kolkoda makut kutum tasana masih mitai kada dah hapung kada cak panaram tu Punjabi desu Assami desu England masa desu cak panaram tu ini mitai kada dah hapna orang baik pana thopada orang bagi mangan saya sagai salai kaina yumna kaina mangan bibenate hagi mangal chapana tu koyum laina pirak panina chapana tu adu di pirai do karige nang na he wara ba matamda maduna pambai uino wo karino hai haibanga haya haibanga nungon da di adu leiba palon da na karige hai ha hai haya hairaga na koyung dini palon da kari kaure taibang kuntoro da na hai ha taibang hai ha hai bese ani sina nanti awa ana oppa otaba oyo hai haibaga hai na nung ai na pa aduna mitai kata pibana te chamana na piram tuina adudi karung kana taure hai matamda mioi beno wara aba ana loisen na aba khang bangamak taro hai ena nahi daga mi awa kan singka da awang ba ka war ka da hai ena kai nahi ba si bu mitai ka ta nahi ba lam kudung mitai kau ba man lei malem sida kam lei pa kau ba man lei hai ba si khang da ba maming ba bo su ta da ba mi shu tu hai pa mi le da dum so ba ai wara ka ma so na hai
ꯑꯋꯥꯡꯕ ꯀꯥꯕ ꯃꯇꯝꯗ ꯑꯔꯨꯝꯕ ꯄꯣꯠ ꯊꯥꯡꯒꯠꯂꯛꯄ ꯃꯇꯝꯗ ꯍꯩ ꯁꯣꯏꯗꯅ ꯍꯩꯔꯛꯀꯅꯤ ꯃꯤꯇꯩꯂꯣꯟ ꯈꯪꯕ ꯈꯪꯗꯕ ꯃꯔꯤ ꯂꯩꯅꯕ ꯅꯠꯇꯦ ꯃꯤꯒꯤ ꯑꯗꯨꯅ ꯍꯥꯗꯤ ꯇꯥꯏꯕꯪꯄꯥꯟꯗ ꯂꯩꯔꯤꯕ ꯃꯤꯁꯤꯡꯁꯦ ꯇꯥꯏꯕꯪꯁꯤꯡꯁꯦ ꯑꯌꯥꯝꯕ ꯊꯋꯥꯏ ꯄꯥꯟꯕ ꯐꯥꯎꯕ ꯍꯥꯏꯕ ꯌꯥꯏ ꯍꯣꯟꯗꯣꯛꯑꯒ ꯅꯤꯡꯁꯥ ꯍꯣꯟꯗꯣꯛꯑꯒ ꯁꯤꯕ ꯉꯥꯛꯇ ꯇꯥꯏꯕꯪꯒꯤ ꯑꯋꯥꯕ ꯁꯤꯔꯝꯗꯥꯏ ꯃꯤꯀꯨꯞꯇꯨꯗ ꯃꯈꯥꯔꯣꯝꯗ ꯑꯣꯜꯂꯤ ꯑꯌꯨ ꯏꯃꯥ ꯑꯋꯥꯡꯂꯣꯝꯗ ꯑꯣꯜꯂꯤ ꯑꯌꯨ ꯏꯃꯥ ꯃꯥꯏꯀꯩ ꯁꯂꯥꯏ ꯈꯪꯗꯅ ꯏꯆꯥ ꯃꯤꯆꯥ ꯈꯪꯉꯛꯇꯅ ꯅꯨꯡꯒꯤ ꯃꯩꯁꯥꯗꯨꯅ ꯁꯤꯔꯝꯗꯥꯏꯒꯤ ꯃꯩꯁꯥꯗꯣ ꯍꯥꯠꯄ ꯉꯝꯗꯅ ꯊꯔꯣ ꯑꯣꯜꯂꯛꯄ ꯇꯥꯏꯕꯪꯒꯤ ꯏꯀꯥꯏꯕ ꯍꯪꯒꯣꯏꯕ ꯋꯥꯈꯜ ꯄꯨꯝꯅꯃꯛ ꯇꯨꯡꯑꯣꯏꯅꯈꯤꯕ ꯐꯤ ꯂꯣꯟ ꯚꯥꯕ ꯋꯥꯈꯜ ꯇꯥꯗꯕ ꯀꯗꯣꯝꯗ ꯆꯠꯂꯤ ꯀꯗꯣꯝꯗ ꯂꯩꯔꯤ ꯈꯣꯠꯂꯤ ꯈꯪꯉꯛꯇꯕ ꯊꯔꯣ ꯑꯣꯜꯂꯛꯄ ꯑꯗꯨꯒꯨꯝꯕ ꯃꯇꯝꯗꯣ ꯑꯗꯨꯒꯨꯝꯕ ꯃꯇꯝ ꯃꯗꯨꯒꯤ ꯅꯨꯡꯒꯤ ꯀꯅꯥꯒꯨꯝꯕꯇꯅ ꯃꯍꯨꯠ ꯁꯤꯟꯕ ꯌꯥꯔꯔꯣꯏꯗꯕ ꯈꯪꯅꯩꯅꯦ ꯑꯩꯒꯤꯗꯃꯛꯇ ꯊꯋꯥꯏ ꯊꯥꯕꯤꯅꯤ ꯀꯥꯏꯅ ꯂꯩꯔꯤꯕ ꯑꯩꯒꯤ ꯅꯨꯄꯤ ꯑꯩꯒꯤ ꯏꯆꯥ ꯅꯨꯄꯤꯗ ꯑꯣꯏꯔꯒ ꯑꯩꯒꯤ ꯅꯨꯄꯥ ꯑꯩꯒꯤ ꯏꯆꯥ ꯀꯅꯥꯅꯁꯨ ꯃꯍꯨꯠ ꯁꯤꯟꯕ ꯌꯥꯔꯣꯏ ꯑꯗꯨꯒꯤ ꯊꯥꯛꯇꯨꯗꯤ ꯇꯣꯛꯄꯤꯔꯣꯅꯦ ꯇꯣꯛꯈꯤꯁꯤꯅꯦ ꯀꯣꯛ ꯆꯤꯛꯄ ꯃꯇꯝꯗ ꯑꯩꯒꯤ ꯅꯨꯄꯥꯗꯨꯗ ꯅꯠꯇ꯭ꯔꯒ ꯑꯩꯒꯤ ꯅꯨꯄꯤꯗꯨꯗ ꯑꯩ ꯌꯥꯝ ꯋꯥꯔꯦ ꯅꯪ ꯉꯥꯛꯇ ꯆꯤꯛꯑꯣꯏꯗꯕ ꯌꯥꯔꯣꯏꯑꯕ ꯑꯩ ꯏꯊꯟꯇ ꯂꯥꯛꯄꯅꯦ ꯏꯊꯟꯇ ꯆꯠꯄꯅꯦ ꯑꯗꯨꯒꯨꯝꯕ ꯃꯤꯀꯨꯞ ꯄꯨꯟꯁꯤꯒꯤ ꯑꯔꯣꯏꯕ ꯃꯇꯝ ꯊꯋꯥꯏꯒ ꯍꯛꯆꯥꯡꯒ ꯀꯥꯏꯅꯔꯝꯗꯥꯏꯒꯤ ꯅꯤꯛ ꯂꯥꯎꯔꯛꯄ ꯈꯣꯟꯖꯦꯜ ꯑꯃꯠꯇ ꯇꯥꯕ ꯄꯥꯝꯃꯛꯇ꯭ꯔꯕ ꯑꯏꯪꯕ ꯑꯃꯣꯟꯕ ꯐꯤꯅ ꯃꯥꯏꯗ ꯇꯩꯊꯣꯔꯛꯄ ꯃꯇꯝꯗ ꯂꯣꯏꯕꯤ ꯆꯤꯡꯖꯥꯎꯅ ꯍꯛꯆꯥꯡꯅ ꯅꯟꯕꯗꯧꯅ ꯐꯥꯎꯔꯛꯄ ꯃꯇꯝ ꯀꯅꯥꯒꯨꯝꯕ ꯍꯛꯆꯥꯡꯁꯦ ꯊꯦꯡꯅꯅꯤꯡꯉꯛꯇꯕ ꯅꯨꯡꯁꯤꯔꯕ ꯃꯆꯥꯅ ꯄꯂꯦꯝꯏꯃꯥ ꯍꯥꯏꯅ ꯀꯧꯕ ꯃꯗꯨ ꯐꯥꯎꯕ ꯅꯥꯀꯣꯡ ꯁꯤꯡꯖꯥ ꯌꯩꯅ ꯇꯥꯔꯛꯄ ꯃꯇꯝ ꯑꯔꯣꯏꯕ ꯃꯤꯀꯨꯞ ꯑꯗꯨꯗꯗꯤ ꯀꯃꯥꯏꯅ ꯇꯧꯔꯦ ꯅꯤꯡꯁꯥ ꯍꯣꯟꯗꯣꯛꯑꯒ ꯊꯋꯥꯏ ꯊꯥꯕ ꯑꯗꯨꯅ ꯍꯣꯟꯗꯣꯛꯄ ꯅꯤꯡꯁꯥꯅ ꯍꯥ ꯀꯧꯋꯦ ꯅꯤꯡꯁꯥ ꯍꯣꯟꯗꯣꯛꯇꯅ ꯁꯤꯕ ꯀꯅꯥ ꯂꯩꯔꯝꯒꯗꯒꯦ ꯃꯤꯇꯩ ꯈꯛꯇꯅ ꯍꯣꯟꯗꯣꯛꯄ꯭ꯔꯥꯕ ꯁꯥꯁꯨ ꯉꯥꯁꯨ ꯌꯦꯡꯕꯤꯌꯨꯅꯦ ꯃꯌꯥ ꯀꯥꯔꯒ ꯁꯤꯕꯅꯤꯅꯦ ꯅꯤꯡꯁꯥ ꯍꯣꯟꯗꯣꯛ ꯇꯥꯏꯕꯪꯒꯤ ꯅꯤꯡꯁꯥ ꯍꯣꯟꯗꯣꯛꯁꯤ ꯑꯗꯨꯅ ꯍꯤꯡꯉꯤꯉꯩ ꯄꯨꯟꯁꯤ ꯃꯤꯀꯨꯞꯇꯗꯤ ꯍꯩ ꯏꯄꯥꯅ ꯑꯩꯕꯨ ꯉꯥꯛꯄꯤꯌꯦ ꯁꯦꯟꯕꯤꯌꯦ ꯊꯧꯔꯝꯂꯣꯝꯗ ꯂꯥꯛꯄ ꯃꯇꯝꯗ ꯏꯄꯥꯅ ꯉꯥꯛꯑꯦ ꯏꯃꯥꯅ ꯑꯩꯕꯨ ꯀꯣꯟꯕꯤꯌꯦ ꯏꯄꯥꯅ ꯑꯩꯕꯨ ꯉꯥꯛꯄꯤꯌꯦ ꯑꯗꯨꯅ ꯂꯣꯛꯁꯤ ꯂꯣꯛꯌꯥ ꯂꯥꯛꯄ ꯂꯣꯛꯇ ꯇꯥꯔꯒ ꯁꯤꯒꯗꯕ ꯀꯗꯥꯏꯗ ꯀꯔꯤꯅꯣ ꯈꯪꯗꯕ ꯁꯤꯔꯛꯀꯗꯧꯕ ꯃꯇꯝꯗ ꯄꯟꯊꯧ ꯏꯄꯥ ꯄꯟꯊꯧ ꯏꯄꯥꯅ ꯀꯔꯤ ꯁꯛꯂꯣꯟ ꯂꯧꯕꯤ ꯂꯣꯛꯁꯤ ꯂꯣꯛꯌꯥ ꯂꯥꯛꯄ ꯄꯟꯊꯧ ꯏꯄꯥꯒꯤ ꯃꯁꯛ ꯂꯧꯔꯒ ꯑꯩꯕꯨ ꯉꯥꯛꯄꯤꯔꯤ ꯁꯦꯟꯕꯤꯔꯤ ꯁꯨꯃꯥꯏꯅ ꯇꯧꯕꯁꯤꯗ ꯃꯤꯇꯩꯒꯤ ꯑꯔꯤꯕ ꯂꯥꯏꯅꯤꯡꯒꯤ ꯐꯖꯔꯤꯁꯤ ꯃꯥꯂꯦꯝ ꯄꯨꯝꯅꯃꯛꯀꯤ ꯃꯤ ꯈꯨꯗꯤꯡꯃꯛꯅ ꯁꯤꯖꯤꯟꯅꯒꯗꯕ ꯈꯪꯅ ꯈꯪꯗꯅ ꯑꯗꯨꯝ ꯁꯤꯖꯤꯟꯅꯗꯣꯏꯕ ꯍꯩ ꯏꯄꯥꯒꯤ ꯃꯤꯡꯈꯩ ꯍꯥ ꯏꯃꯥꯒꯤ ꯃꯤꯡꯈꯩ ꯍꯩ ꯍꯥ ꯄꯂꯦꯝ ꯄꯟꯊꯧꯕꯨ ꯁꯣꯟꯖꯧꯋꯣ ꯍꯥꯏꯗꯅ ꯍꯥꯏꯕꯁꯤ ꯈꯪꯅꯁꯨ ꯁꯣꯜꯂꯤ ꯈꯪꯗꯁꯨ
말레 꾸나마 미 꾸딩마 토와이 파 미테론 강부야 강부야 마시기 하이하 손부디 아이나 강나 나트라가 강다나 손도 네 아도 나타봐 능사제 아이기 구밤문도 탐부야 마도 혼자바 나타 tumba matam da holi sidi matan da honja bani ne aina so niksa so jingchan ge amu khondo ke kaina khalla ga tawbana te ba tumba matam da ado pare chana ko matam da di niksa do aina sana ningba bu ga मधुबु कई कवि पाई पुसिना छमदोन अयांग पाए छमदोन ने कना चीन की मतमदा याम चेमन गना ममई मैतोन न उबा खुरुप थादर चीन मतमदा खोंगनिंग की खोंगदोन बो उबो फंगौदा निंने तुवर अमेरिका को चलके खन मतंदा पुनिंग न सत्यते यो उभंग उरले हाय पुनिंग अदुगी पुनिंग दु aina madi kadai de sat kali de sadu moy ning sa de sadu aduna param change hai ning sa se ya chan la ka do kuning mo mai ke ya chan la ba matam da le phan ba ngam gani maning lai thu pa ngami mamang lai thu pa ngami aina puning ba mai ke da taning ba mai ke chan pa ngami malugi damakta puning je ai kubam nam da han han thamba bu kan koi samodon ayak ba ayam ba ya chan la ba puning ya chan la ba puning ya chan la ba matam da hurup thana thoba ma aduna ningak pasida aina ning balai du di sai san apa ma adu ning be sai san maming punna mo ai khoina thun ba ne lai am tan ai ming adu ko wi ne ai ra ba masana hai di sing bi tai bong wi no ko ba huyum lai de kana no pok pa si ba nai di hai de pok pa si ba nai da ba ta ra ga di samu hakchang yaw ro roi ni samu hakchang yaw da ba du di pok su pok tra ba si ju si tra ba samu hakchang yaw da du na kari hai ra toi no polak da ba ahang gi maming thun ba ya bro magi wari lei bro ayuwe aduna aina apang ama maming ama aina thon bane ipai pusna tholam bane ado aina adu low bane low dana la pasida pukning na khanne niyom mayam se magi parang smai to gutum yamna kamlo de ko khange ne kalasi adu wala su yati teta ningu sia kari to batai ihan han padai koi puning maka lam na maning ta lehela kana yu makha po ta koi la kana aina mabu hajar ge kunchen ge yara kadu
ꯈꯣꯏꯗꯧ ꯁꯥꯎꯒꯠꯅ ꯂꯥꯏ ꯅꯤꯡꯕ ꯌꯥꯕ ꯍꯧꯅꯗꯦ ꯆꯥꯛ ꯂꯥꯝꯗꯅ ꯄꯨꯛꯁꯤ ꯄꯨꯕ꯭ꯔꯥ ꯈꯣꯡꯗ ꯂꯩꯔꯀꯥꯟꯗ ꯂꯥꯏ ꯅꯤꯡꯕ ꯌꯥꯕ ꯍꯧꯅꯗꯦ ꯄꯨꯛ ꯄꯤꯛ ꯊꯜꯂꯒꯁꯨ ꯂꯥꯏ ꯅꯤꯡ ꯌꯥꯕ ꯍꯧꯅꯗꯦ ꯃꯤꯠ ꯎꯏꯁꯜꯂꯨꯕ꯭ꯔꯥ ꯑꯗꯨꯝ ꯅꯥꯄꯣꯛꯇꯅ ꯑꯗꯨꯝ ꯇꯨꯝꯃꯛꯀꯗꯣꯏꯅꯦ ꯑꯗꯨꯅ 와라서 해야 돼. 날 수 있다라 해줘야 돼. 가만히 닝도이거든. 미워이거나 와리 신세. yung khudimulta. Wada bubu kana late na kina kanagubam na masagi wagani. Kanagubam na mapurubi kanmado wagani. Kanagubam na Arigumba mahana tawado tawgibo ko kibigi nungay ta kasi uway. Miyoy ba na? Wari. Hing batam tayo. Hing batam. Kanino hing batam ba? Hing iba ikoy mo. Hing batam ba hay si kayo? Hing ba hay ba di uway? ꯑꯩꯈꯣꯏ ꯄꯨꯝꯅꯃꯛꯅ ꯀꯔꯤꯒꯤꯅꯣ ꯍꯤꯡꯕ ꯍꯩꯇꯕ ꯍꯥꯏꯅ ꯍꯥꯏ ꯑꯩꯈꯣꯏ ꯄꯨꯝꯅꯃꯛꯅ ꯍꯤꯡꯉꯤꯁꯦ ꯑꯌꯥꯝꯕꯅ ꯍꯧꯈꯤꯕ ꯃꯇꯝ ꯍꯧꯈꯤꯕ ꯍꯥꯏꯁꯦ ꯂꯣꯏꯈ꯭ꯔꯕꯅꯤ ꯑꯃꯨꯛ ꯍꯜꯂꯛꯑꯔꯣꯏꯗꯕꯅꯤꯅꯦ ꯁꯤꯠꯇꯣꯛꯈꯤꯕ ꯏꯂꯥꯡꯒꯨꯝꯕꯅꯦ ꯍꯜꯂꯧ ꯌꯥꯔꯣꯏ ꯆꯪꯍꯧ ꯌꯥꯔꯣꯏ ꯃꯗꯨꯒꯤꯗꯃꯛꯇ ꯈꯜꯂꯒ ꯋꯥꯏ ꯑꯩꯅ ꯃꯗꯨ ꯇꯧꯔꯝꯗ꯭ꯔꯕꯗꯤꯀꯣ ꯑꯩꯒꯤ ꯏꯆꯥꯗꯣ ꯃꯗꯨ ꯇꯧꯍꯜꯂꯝꯗ꯭ꯔꯕꯗꯤꯀꯣ ꯅꯠꯇ꯭ꯔꯒ ꯑꯩꯅ ꯃꯉꯣꯟꯗ ꯑꯗꯨ ꯉꯥꯡꯉꯝꯗ꯭ꯔꯕꯗꯤ ꯑꯩ ꯉꯁꯤ ꯇꯧꯔꯤ ꯇꯧꯔꯝꯃꯣꯏꯗꯕꯅꯤ ꯅꯪꯒ ꯑꯩꯒ ꯊꯦꯡꯅꯔꯝꯗ꯭ꯔꯕꯗꯤꯀꯣ ꯑꯩꯁꯦ ꯉꯁꯤ ꯐꯔꯝꯒꯗꯕ ꯃꯈꯜ ꯃꯈꯥ ꯀꯌꯥ ꯂꯣꯏꯈꯤꯕꯒꯤꯗꯃꯛꯇ ꯉꯁꯤ ꯋꯥꯏ ꯍꯟꯖꯤꯟꯕꯁꯨ ꯌꯥꯔꯣꯏꯗꯕꯗꯣ ꯑꯣꯟꯊꯣꯛꯄꯁꯨ ꯌꯥꯔꯣꯏꯗꯕ ꯍꯧꯈꯤꯕꯗꯨꯒꯤ amana kari wai lakadaba ai sa angau ko si hayen tunda kari ko yo gadagi moina kamay taw gadaba yung sina kamay taw gadaba hingo na kamay taw lakadaba git bawada wai karam kada wai hujik wai hauki bagi ju hujik wai lakadaba gi ju hujik wai ꯍꯧꯈꯤꯕꯒ ꯂꯥꯛꯀꯗꯕꯗꯨꯗꯤ ꯑꯩꯒꯤ ꯈꯨꯠꯇ ꯂꯩꯕ꯭ꯔꯥ ꯂꯩꯇꯦꯕ ꯍꯧꯈꯤꯕꯗꯨꯁꯨ ꯂꯣꯏꯈ꯭ꯔꯦ ꯍꯜꯂꯧ ꯌꯥꯔꯣꯏꯗꯕ ꯁꯦꯝꯗꯣꯛꯀꯦ ꯌꯥꯔꯣꯏꯗꯕ ꯂꯣꯏꯈ꯭ꯔꯦꯕ ꯃꯤꯀꯨꯞ ꯑꯃ ꯍꯦꯛ ꯂꯣꯏꯈ꯭ꯔꯦ ꯑꯗꯨꯅ ꯂꯥꯛꯀꯗꯕꯗꯨꯗꯤ ꯑꯩꯒꯤ ꯈꯨꯠꯇ ꯂꯩꯕ꯭ꯔꯥ मधुसु आई खुद लेते हयें करी ओइगनी हंचित करी ओइगनी खंगमंगम देरी स्वाइद हुजुजु वारी सानारबदे अस्वाइद तलकाता खुदोम थीब नंगंग सीबसु याय थंगब मिकुप्त करी ओइगनी एकोइ खंगम देबा अदुना एकोइसे हौगिबगिजु आई खुद लेते लोइग्रबनिना लाकदबगिसु आइगी खुत्ता लेते खंगदबनिना अदो आइगी खुत्तासु लेतबा आइगिसु ओइद्रबा आइनसु फाबा ngमरोइदबा मदुगिदमक्ता हुजिक्की मतमसिदा आइनु पुंसीदि करिनो हुजिक्से ngasi haibase punsi nga kauba mapu mana si haibase chatlo nang active oiro mathau tawo hainana ya kai ba tan mu tu si ka nga kauba mapu mana si long na mathau si ba matam do ngasi ko nga kauba mapu mana siram do lan garba loi garba ngalan haibane ngalan dagi ngalan la
ngalam lui gri lan gri hayeng di karino hay ipana yengbigadaba matam aigi punsina loiraba aigi thawaiga hakchanga ani je kainaraba matamda hay ipagi nungam matungina aina tauruba aina taurubadu matungina hay ipana ay taubigadaba aibang mapu maki manatana hay ipana ay puraga chalaga manatana sinabigadaba hay ipana aina taugiba thabak afaba taugiba phattaba taugiba mayamgi tabak sini yengbigadoriba aduna hay ipana yengbigadaba matamna kari hayeng ngasi ngarang karige haibano hayeng karige hay hayeng gi maramda koi karim hay mo dai do de kanana no mapu mana pantau ipa mana ai yeng bigadaba matam hayeng gi dai pun tam ngalam ju nga ko ko mapu mana tai bang sin tharam do loi gre lan gre kau kata padi kari no ngasi ji da ne ba hinga padi ngasi ji ne ba hanga padi ngasi ji gi maram da ne ba aduna haugi bagi khalu no lakata bagi ningu no haugi oi ba matam je masini kari no sana na mayung kaba lupa na mapiroi ba wanglen matamdi hosik ngasi ngasi hai ba sida kai do ko no hau chik hau we de hau lo mau sari hau rap hau lo chik na matanda pulak kada bata lining param da ju ale mela menta thawo taibang sanin china thawo thamoi layum nung da min cha thawo haibu kujik si ki matam sida ngasi mera oi haiba na chibdi koi na ngasi haiba matam je osida thamoi manungda phajalaga ningda bathana hau bagi waruno lakada bagi khaluno hojik paring chamo adugi matam dida nam uning laksan nungani aduna kami uning laksan semua namoy na hau hibaga lakada bagi khandana hojik kamom sida pari changadabane 상버디 am shage mera thagidi makhal makha mayam dai hojik ngaki mamanda palli wa phamduna tarino hamduna mera thada lai ningadabane karamna ningadaki haibadu maramtu tapta asigidi matang sida loishansi laipaki oina merani noma panbada mera chauren hopa haidana taurame mangani panbada laipak ingthau yauna thorum mayam ama pangame laipak ingthau gi thabakti ayamana thari mangani panbasida awe adu mangani panbada natadi ateina tawba yadi haibadi leiti thorum gi ngasi humni panbane chansi chanta lamlen lamtam kamlei pa ase ngasi di mikap mirau kono pik thale
awa anahatan pik thale masigi ne taba pungning laitaba ama porakpa aimba atakpa ama porak na bagi damakta masigi chaning tataba lalak sida thawai hamphoi na kiba mire na hamsat na kiba kaya yaudaba na ti laigidaba mayam to madugi satkiba mayam mari pakidamakta thawai phakiba mayam punamaki thawai to lairipa koyum lairipa yogo uresano lamle lamdam masida suna orang on chawna na khang mo da basindo ingna sikna leiba haibedo ali mela menta tha haibasida oyansi haibagi pandamda ngasi ko nongsida salai konna chahong ahong na balai papi khawai taibangdi tangai lepa siya ayin ba tapaporo na bigidang kasi thawang masi pamthok masiga mari lainana ni pungnin kamay na laksan gatagi laining pari karam na chet pa siya kamay tawbatagi haibig aduna mayam po na mapusok na tayo na kurumjali ay ko'y nakara ay ko'y misalay ko ni may kay di kara pungdo kay basida hay gada ba na hayho da ba hayro da ba na hayro ki ba ning mang yet uy un na ba kaya yaw kurumatam na ko'y mulay ka pagkak uy ba ko'y masak uy ba tay pak miyam nga piyu hay ba si hayra mayam po na kurumjali ay kaya